ꯑꯁ, ꯒꯥꯔꯤꯁꯦ ꯌꯥꯝ ꯀꯟꯅ ꯊꯧꯔꯤꯕꯅꯤ, ꯒꯥꯔꯤꯁꯦ ꯌꯦꯡꯉꯨ, ꯁ꯭ꯄꯤꯗꯁꯦ 130 ꯊꯧꯔꯝꯅꯤ꯫ ꯀꯩꯅꯣ ꯋꯥꯊꯣꯛ ꯑꯃ ꯊꯣꯛꯂꯦ ꯍꯥꯏ, ꯈꯪꯉꯤꯕ꯭ꯔꯥꯅꯦ? ꯀꯩꯅꯣ ꯁꯣꯁꯤꯌꯦꯜ ꯃꯤꯗꯤꯌꯥꯗ ꯁ꯭ꯇꯣꯔꯤ ꯀꯔꯤ ꯀꯔꯤꯅꯣ ꯊꯥꯡꯒꯠꯂꯦ ꯍꯥꯏ꯫ ꯑꯦꯛꯗꯝ ꯀꯥꯞꯇꯨꯅ ꯂꯥꯛꯑꯕꯅꯤ ꯁꯤ 100꯫ ꯑꯗꯨ ꯅꯦꯠꯁꯤ ꯁꯤꯗ ꯑꯩꯈꯣꯏꯒꯤ ꯕꯟ ꯅꯥꯕꯅꯦ, ꯕꯦꯔꯟ ꯃꯅꯨꯡꯗꯅꯦ ꯍꯧꯖꯤꯛ꯫ ꯁꯤ ꯕꯦꯔꯟ ꯃꯅꯨꯡ ꯅꯥꯕ, ꯑꯗꯨꯅ ꯅꯦꯠꯁꯤ ꯊꯕꯛ ꯁꯨꯗꯦ꯫ ꯑꯗ ꯀꯛꯇꯨꯅ ꯂꯥꯛꯑꯕꯅꯤ, ꯑꯩ ꯄꯥꯏꯗꯨꯅ ꯂꯥꯛꯑꯕꯅꯤ꯫ ꯀꯩꯅꯣ ꯃꯤ ꯃꯌꯥꯝ ꯑꯃ ꯃꯥꯗ꯭ꯔꯩꯗꯤ ꯃꯌꯨꯝꯗꯁꯨ ꯊꯣꯛꯇ꯭ꯔꯦ ꯍꯥꯏ, ꯈꯔ ꯑꯃꯗꯤ ꯈꯨꯗꯦꯡꯗ ꯈꯔ ꯑꯦꯛ ꯅꯝꯕꯔ 2 ꯅꯝꯕꯔ ꯇꯧꯕꯩ ꯋꯥꯅꯤ꯫ ꯀꯩꯅꯣ FIR ꯀꯔꯥꯛꯁꯨ ꯍꯥꯏꯔꯤ, ꯋꯀꯤꯜ ꯑꯐꯕꯁꯨ ꯃꯊꯧ ꯇꯥꯅꯤ ꯍꯥꯏꯅ ꯀꯔꯥꯛꯁꯨ ꯍꯥꯏꯅꯔꯤꯅꯦ꯫ ꯀꯔꯤ ꯀꯔꯤꯅꯣ ꯑꯩ ꯀꯔꯤꯝꯇ ꯒ꯭ꯌꯥꯟ ꯃꯦꯟ ꯇꯥꯗꯦ꯫ ꯑꯩꯁꯦ ꯄꯨꯔꯥ ꯄꯥꯏꯔꯕꯅꯤ ꯍꯧꯖꯤꯛ, ꯅꯣꯡꯃꯩ ꯒꯨꯂꯤꯒꯨꯝꯅ ꯄꯥꯏꯔꯕꯅꯤ ꯒꯥꯔꯤꯁꯦ꯫ ꯀꯦꯃꯦꯔꯥꯕꯨ ꯂꯩꯔꯦ, ꯀꯥꯞꯍꯜꯕꯗꯤ ꯌꯥꯗꯦꯀꯣ, ꯕ꯭ꯔꯦꯛ ꯐꯥꯖꯤꯜꯒꯦ꯫ ꯀꯥꯞꯈ꯭ꯔꯗꯤ ꯕꯦꯔꯥꯅꯤ, ꯀꯩꯁꯨ ꯂꯩꯇꯕꯗꯨꯒꯤ ꯑꯗꯨꯒꯤꯁꯨ ꯑꯃꯨꯛꯀ ꯀꯦꯃꯦꯔꯥ ꯆꯥꯕ ꯍꯟꯗꯦ꯫ ꯑꯗꯨ ꯑꯃꯨꯛ ꯌꯥꯝ ꯀꯟꯅ ꯊꯧꯗꯨꯅ ꯆꯠꯂꯝꯅꯤꯀꯣ, ꯑꯦꯛꯗꯝ ꯄꯥꯏꯔꯝꯅꯤ ꯑꯩꯁꯦ꯫ ꯄꯨꯔꯥ ꯃꯈꯥ ꯇꯥꯗ꯭ꯔꯕꯅꯤꯅꯦ, ꯄꯨꯔꯥ ꯌꯦꯡꯉꯨ꯫ ꯃꯤꯇꯔ ꯌꯦꯡꯉꯨ, ꯍꯥꯏꯒꯠꯂꯤꯁꯦ ꯌꯦꯡꯉꯨ, ꯋꯨ ꯂꯥꯎ ꯃꯩ ꯍꯥꯏꯒꯠꯂꯝꯅꯤ꯫ ꯀꯔꯗꯤ ꯌꯥꯗ꯭ꯔꯕ ꯐꯤꯕꯝꯁꯦ꯫ ꯃꯗꯨ ꯋꯀꯤꯜꯁꯨ ꯊꯤꯍꯧꯒꯅꯤꯕꯅꯤ, ꯑꯃ ꯑꯃꯁꯨ ꯊꯤꯍꯧꯒꯅꯤꯕꯅꯤ꯫ ꯃꯇꯝ ꯂꯩꯔꯤꯉꯩ ꯃꯗꯨ ꯈꯔ ꯑꯃꯗꯤ ꯊꯣꯛꯇ꯭ꯔꯦ, ꯆꯠꯇ꯭ꯔꯦ, ꯑꯃꯗꯤ ꯁꯣꯁꯤꯌꯦꯜ ꯃꯤꯗꯤꯌꯥꯗ ꯊꯣꯛꯐꯥꯎ ꯊꯣꯛꯂꯛꯈꯤꯗ꯭ꯔꯦꯅꯦ꯫ ꯍꯩꯄꯥ, ꯀꯩꯅꯣꯅꯦ ꯇꯧꯔꯤꯁꯦ? ꯗꯠ! ꯇꯥꯅꯤꯡꯗꯕ, ꯑꯣꯏꯗ ꯄꯥꯗꯕ ꯅꯥꯄꯤꯠ ꯆꯥꯒꯣꯔ ꯃꯨꯁꯥꯗꯀꯤ ꯑꯦꯖꯦꯟ ꯈꯔꯅ ꯄꯥꯎ ꯄꯤꯔꯛꯑꯒ, ꯑꯗꯨꯒ ꯁꯛꯊꯨ ꯃꯤꯅꯥꯏ ꯃꯆꯥ꯫ ꯑꯀꯥꯝꯕ ꯉꯥꯡꯍꯜꯂꯛꯀꯅꯨ꯫